ꯈꯨꯗꯝ ꯇꯔꯥ ꯑꯃꯅ ꯑꯃꯕꯨ ꯂꯥꯏꯛ ꯇꯧꯏ ꯍꯥꯏꯕꯒꯤ ꯅꯪꯅ ꯀꯔꯤꯒꯨꯝꯕ ꯃꯇꯝꯗ ꯈꯟꯕ ꯌꯥꯎꯕ꯭ꯔꯥ ꯅꯪꯅ ꯂꯥꯏꯛ ꯇꯧꯕ ꯃꯤꯗꯨꯅꯁꯨ ꯆꯞ ꯃꯥꯟꯅꯅ ꯅꯪꯕꯨ ꯂꯥꯏꯛ ꯇꯧꯕ꯭ꯔꯥꯅ ꯀꯔꯤꯒꯨꯝꯕ ꯀꯥꯟꯗ ꯁꯤꯒꯤ ꯈꯨꯗꯝꯗꯤ ꯂꯩ ꯑꯗꯨꯕꯨ ꯏꯔꯥꯏ ꯂꯥꯏꯅ ꯑꯩꯈꯣꯏꯅ ꯊꯧꯑꯣꯏꯈꯤꯗꯕ ꯑꯣꯏꯕ ꯉꯁꯤꯒꯤ ꯚꯤꯗꯤꯑꯣꯁꯤꯗ ꯑꯩꯈꯣꯏꯅ ꯈꯪꯃꯤꯟꯅꯁꯤ ꯃꯌꯦꯛ ꯁꯦꯡꯂꯕ ꯁꯥꯏꯟ ꯇꯔꯥ ꯅꯈꯣꯏꯕꯥꯅꯤ ꯑꯃꯅ ꯑꯃꯕꯨ ꯂꯥꯏꯛ ꯇꯧꯏ ꯍꯥꯏꯕꯒꯤ ꯍꯧꯔꯁꯤ ꯑꯗꯨꯒ ꯌꯦꯡꯕꯤꯌꯨ ꯍꯥꯏꯔꯤꯕ ꯁꯥꯏꯟꯈꯩꯁꯦ ꯈꯪꯕ ꯌꯥꯎꯕ꯭ꯔꯥꯅ ꯅꯈꯣꯏꯕꯥꯅꯤꯒꯤ ꯃꯔꯤꯗ 1. ꯑꯃꯅ ꯑꯃꯒꯤ ꯍꯨꯔꯥꯟ ꯃꯤꯠꯌꯦꯡ ꯐꯥꯕ ꯁꯥꯏꯟ ꯃꯌꯥꯝꯒꯤ ꯃꯔꯛꯇ ꯃꯌꯦꯛ ꯁꯦꯡꯅ ꯈꯪꯍꯟꯕ ꯁꯥꯏꯟ ꯑꯃꯗꯤ ꯑꯥꯏ ꯀꯟꯇꯦꯛꯅꯤ ꯃꯥꯅ ꯅꯪꯁꯦ ꯑꯦꯇꯦꯟꯇꯤꯚ ꯑꯣꯏꯗ꯭ꯔꯦꯅ ꯈꯟꯕ ꯀꯥꯟꯗ ꯅꯪꯉꯣꯟꯗ ꯍꯨꯔꯥꯟꯅ ꯌꯦꯡꯉꯛꯄ ꯐꯥꯕ ꯅꯠꯇ꯭ꯔꯒ ꯅꯪꯒꯤ ꯍꯨꯔꯥꯟ ꯃꯤꯠꯌꯦꯡ ꯃꯥꯅ ꯐꯥꯕ ꯃꯁꯤ ꯑꯀꯟꯕ ꯈꯨꯗꯝ ꯑꯃꯅꯤ ꯑꯃꯅ ꯑꯃꯕꯨ ꯑꯦꯇ꯭ꯔꯦꯛ ꯇꯧꯕꯒꯤ ꯃꯁꯤꯗꯤ ꯃꯤ ꯌꯥꯝꯅ ꯇꯤꯟꯕ ꯃꯐꯝꯗ ꯅꯈꯣꯏꯕꯥꯅꯤꯒꯤ ꯃꯤꯠꯅ ꯃꯁꯥ ꯃꯊꯟꯇ ꯑꯃꯅ ꯑꯃꯕꯨ ꯊꯤꯕ ꯐꯪꯅꯕꯒꯨꯝꯕꯅꯤ ꯃꯗꯨꯒꯤ ꯑꯄꯤꯛꯄ ꯃꯤꯅꯣꯛꯇꯣ ꯅꯈꯣꯏꯕꯥꯅꯤꯒꯤ ꯃꯤꯠꯌꯦꯡ ꯆꯥꯟꯅꯕ ꯀꯥꯟꯗ ꯃꯁꯤ ꯇꯧꯕꯁꯤꯅ ꯅꯈꯣꯏꯕꯥꯅꯤꯒꯤ ꯃꯇꯥꯡꯗ ꯌꯥꯝꯅ ꯈꯪꯍꯜꯂꯤ 2. ꯑꯃꯅ ꯑꯃꯒꯤ ꯑꯀꯣꯏꯕꯗ ꯂꯩꯅꯕ ꯃꯔꯝ ꯊꯤꯕ ꯀꯔꯤꯒꯨꯝꯕ ꯆꯞ ꯃꯥꯟꯅꯕ ꯊꯕꯛ ꯑꯃ ꯇꯧꯕꯗ ꯅꯁꯥꯅ ꯌꯥꯖꯅ ꯚꯣꯂꯨꯟꯇꯤꯌꯔ ꯑꯣꯏꯕ ꯑꯣꯏꯒꯦꯔꯥ ꯌꯥꯝ ꯊꯨꯅ ꯀꯣꯐꯤ ꯑꯃ ꯊꯛꯎꯁꯤꯔꯥ ꯁꯖꯦꯁ ꯇꯧꯕ ꯑꯣꯏꯒꯦꯔꯥ ꯅꯠꯇ꯭ꯔꯒ ꯃꯌꯥꯝ ꯄꯨꯟꯅ ꯀꯣꯏꯕ ꯆꯠꯃꯤꯟꯅꯔꯨꯕꯗ ꯇꯨꯡꯗ ꯇꯞꯂꯤ ꯂꯩꯊꯍꯧꯕ ꯑꯣꯏꯒꯦꯔꯥ ꯅꯈꯣꯏꯕꯥꯅꯤꯅ ꯂꯝꯕꯤ ꯊꯤ ꯄꯨꯟꯕ ꯐꯪꯅꯕ ꯃꯁꯤ ꯌꯦꯡꯕꯗ ꯏꯆꯝ ꯆꯝꯅ ꯆꯥꯅꯅ ꯊꯦꯡꯅꯕ ꯃꯥꯜꯂꯕꯁꯨ ꯃꯁꯤ ꯆꯥꯅꯅ ꯊꯣꯛꯄ ꯅꯠꯇꯦ ꯃꯁꯤꯅ ꯀꯔꯤ ꯎꯠꯀꯦ ꯍꯥꯏꯕꯗ ꯑꯃꯅ ꯑꯃꯕꯨ ꯎꯅꯕꯁꯦ ꯃꯔꯨ ꯑꯣꯏ ꯈꯪꯍꯜꯂꯤ 3. ꯅꯈꯣꯏꯕꯥꯅꯤ ꯈꯛꯇ ꯈꯪꯅꯕ ꯐꯥꯒꯤ ꯇꯧꯅꯕ ꯃꯁꯤꯒꯤ ꯅꯈꯣꯏꯕꯥꯅꯤ ꯈꯛꯇ ꯈꯪꯅꯕ ꯐꯥꯒꯤꯁꯦ ꯁꯦꯀ꯭ꯔꯦꯠ ꯂꯦꯡꯒ꯭ꯋꯦꯖꯅꯤ ꯃꯁꯤꯅ ꯃꯔꯤ ꯑꯃ ꯁꯦꯝꯒꯠꯂꯤ ꯅꯈꯣꯏꯕꯥꯅꯤ ꯈꯛꯇꯒꯤ ꯑꯣꯏꯕ ꯃꯁꯤꯅ ꯎꯠꯂꯤ ꯑꯃꯅ ꯑꯃꯒꯤ ꯇꯧꯊꯣꯔꯛꯄ ꯉꯥꯡꯊꯣꯔꯛꯄꯗ ꯑꯦꯇꯦꯟꯁꯟ ꯄꯤ ꯍꯥꯏꯕ ꯐꯥꯒꯤ ꯑꯣꯏꯒꯦꯔꯥ ꯃꯄꯨꯡ ꯐꯥꯗꯕ ꯋꯥꯍꯩ ꯑꯣꯏꯒꯦꯔꯥ ꯅꯠꯇ꯭ꯔꯒ ꯍꯧꯈꯤꯕꯗ ꯊꯣꯛꯈꯤꯕ ꯅꯣꯛꯅꯤꯡꯕ ꯑꯃꯒꯤ ꯃꯇꯥꯡꯗ ꯑꯣꯏꯒꯦꯔꯥ ꯃꯁꯤꯒꯤ ꯐꯥꯒꯤꯈꯩꯁꯤꯅ ꯅꯨꯡꯒꯤ ꯑꯣꯏꯕ ꯀꯅꯦꯛꯁꯟ ꯎꯠꯊꯣꯛꯏ 4. ꯑꯃꯅ ꯑꯃꯒꯤ ꯃꯇꯧ ꯇꯝꯕ ꯀꯔꯤꯒꯨꯝꯕ ꯀꯥꯟꯗ ꯃꯤ ꯑꯅꯤꯅ ꯑꯃꯅ ꯑꯃꯗ ꯑꯦꯇ꯭ꯔꯦꯛ ꯇꯧꯅꯔꯕ ꯑꯃꯅ ꯑꯃꯒꯤ ꯃꯇꯧ ꯇꯣꯏꯅ ꯇꯝꯒꯜꯂꯤ ꯃꯁꯤ ꯋꯥꯈꯜꯅ ꯈꯟꯊꯍꯧꯗꯅ ꯇꯧꯔꯤꯕꯗꯨ ꯈꯪꯗꯅ ꯋꯥꯍꯩꯅ ꯐꯣꯡꯗꯣꯛꯄꯒꯨꯝꯕꯅꯤ ꯅꯪꯅ ꯂꯩꯔꯤꯕ ꯐꯤꯚꯝꯗꯨꯗ ꯑꯩꯁꯨ ꯆꯞ ꯃꯥꯟꯅꯅ ꯂꯩ ꯍꯥꯏꯕ ꯑꯃꯅ ꯑꯃꯒꯤ ꯀꯣꯐꯤ ꯆꯞ ꯃꯥꯟꯅꯕ ꯃꯇꯝꯗ ꯆꯤꯡꯃꯤꯟꯅꯕ ꯑꯣꯏꯒꯦꯔꯥ ꯕꯣꯗꯤ ꯂꯦꯡꯒ꯭ꯋꯦꯖ ꯆꯥꯟꯅꯕ ꯑꯣꯏꯒꯦꯔꯥ ꯁꯤꯒꯤ ꯑꯆꯝꯕ ꯂꯝꯆꯠꯁꯦ ꯑꯆꯧꯕ ꯈꯨꯗꯝ ꯑꯃꯅꯤ 5. ꯀꯣꯜ ꯇꯧꯕ ꯃꯦꯁꯦꯖ ꯊꯥꯕ ꯀꯔꯤꯒꯨꯝꯕ ꯅꯈꯣꯏꯕꯥꯅꯤꯅ ꯇꯣꯏꯅ ꯃꯦꯁꯦꯖ ꯊꯥꯕ ꯀꯣꯜ ꯇꯧꯔꯕ ꯀꯔꯤꯁꯨ ꯂꯩꯇꯕ ꯑꯄꯤꯛꯄ ꯃꯔꯝ ꯑꯃꯒꯤꯁꯨ ꯁꯤꯌꯔ ꯇꯧꯔꯕ ꯃꯁꯤ ꯈꯨꯗꯝ ꯑꯃꯅꯤ ꯑꯃꯅ ꯑꯃꯒꯤ ꯁꯪꯁꯥꯔꯗ ꯇꯥꯎꯗꯨꯅ ꯂꯩꯍꯟꯅꯤꯡꯕꯒꯤ ꯃꯦꯁꯦꯖ ꯊꯥꯔꯛꯄ ꯑꯣꯏꯒꯦꯔꯥ ꯅꯣꯛꯅꯤꯡꯕ ꯄꯤꯛꯆꯔꯒꯤ ꯀꯔꯤ ꯇꯧꯔꯤꯒꯦ ꯈꯪꯅꯕ ꯍꯣꯠꯅꯕ ꯑꯣꯏꯒꯦꯔꯥ ꯒꯨꯗ ꯅꯥꯏꯠꯀꯤ ꯃꯦꯁꯦꯖ ꯑꯣꯏꯒꯦꯔꯥ ꯃꯁꯤꯒꯤ ꯇꯣꯏꯅ ꯄꯥꯎ ꯐꯥꯎꯅꯕꯁꯦ ꯃꯌꯦꯛ ꯁꯦꯡꯂꯕ ꯈꯨꯗꯝ ꯑꯃꯅꯤ ꯑꯃꯅ ꯑꯃꯒꯤ ꯋꯥꯈꯜꯂꯣꯟꯗ ꯂꯩ ꯍꯥꯏꯕ 6. ꯑꯃꯅ ꯑꯃꯒꯤ ꯐꯥꯒꯤꯗ ꯅꯣꯛꯄ ꯐꯥꯒꯤꯗꯨꯅ ꯅꯣꯛꯅꯤꯡꯕ ꯑꯣꯏꯗ꯭ꯔꯁꯨ ꯀꯅꯥꯒꯨꯝꯕ ꯑꯃꯅ ꯃꯤ ꯑꯃꯕꯨ ꯂꯥꯏꯛ ꯇꯧꯔꯕ ꯃꯈꯣꯏꯅ ꯅꯣꯛꯅꯤ ꯅꯪꯒꯤ ꯐꯥꯒꯤꯗ ꯅꯣꯛꯅꯤꯡꯕ ꯐꯥꯎꯗꯕ ꯐꯥꯒꯤ ꯑꯣꯏꯔꯁꯨ ꯃꯁꯤ ꯐꯥꯒꯤꯗꯨ ꯈꯛꯀꯤ ꯋꯥꯁꯨ ꯅꯠꯇꯅ ꯃꯁꯤꯗꯤ ꯅꯪꯒ ꯂꯣꯏꯅꯕ ꯅꯨꯡꯉꯥꯏ ꯎꯠꯊꯣꯛꯇꯨꯅ ꯑꯃꯗꯤ ꯅꯪꯕꯨ ꯅꯨꯡꯉꯥꯏꯅ ꯐꯤꯜ ꯇꯧꯍꯟꯅꯕꯅꯤ ꯅꯈꯣꯏꯕꯥꯅꯤꯅ ꯀꯔꯤꯒꯨꯝꯕ ꯌꯥꯝ ꯇꯣꯏꯅ ꯅꯣꯛꯄ ꯊꯦꯡꯅꯔꯕ ꯅꯈꯣꯏꯕꯥꯅꯤꯒꯤ ꯐꯥꯒꯤꯗ ꯃꯁꯤ ꯃꯌꯦꯛ ꯁꯦꯡꯂꯕ ꯈꯨꯗꯝ ꯑꯃꯅꯤ ꯐꯥꯎꯔꯤꯕꯗꯣ ꯃꯥꯟꯅꯩ ꯍꯥꯏꯕꯒꯤ 7. ꯑꯃꯅ ꯑꯃꯒꯤ ꯑꯄꯤꯛꯄ ꯗꯤꯇꯦꯜꯁ ꯅꯤꯡꯁꯤꯡꯕ ꯅꯪꯅ ꯃꯥꯒꯤ ꯄꯥꯝꯖꯕ ꯀꯣꯐꯤ ꯅꯤꯡꯁꯤꯡꯕ꯭ꯔꯥ ꯅꯠꯇ꯭ꯔꯒ ꯍꯧꯈꯤꯕ ꯃꯇꯝꯗ ꯂꯤꯈꯤꯕ ꯋꯥꯔꯤꯗꯣ ꯃꯁꯤꯒꯤ ꯑꯄꯤꯛꯄ ꯗꯤꯇꯦꯜꯁ ꯅꯤꯡꯁꯤꯡꯕꯁꯤꯅ ꯎꯠꯂꯤ ꯇꯁꯦꯡꯅ ꯄꯨꯛꯅꯤꯡ ꯆꯪꯕ ꯃꯁꯤ ꯇꯧꯕꯁꯤ ꯃꯑꯣꯡ ꯑꯃꯅꯤ ꯐꯣꯡꯗꯣꯛꯄꯒꯤ ꯅꯪꯕꯨ ꯇꯥꯕꯤ ꯍꯥꯏꯕꯒꯤ ꯑꯃꯗꯤ ꯃꯥꯅ ꯀꯦꯌꯔ ꯂꯧꯏ ꯅꯪꯒꯤ ꯃꯔꯨ ꯑꯣꯏꯕꯕꯨ 8. ꯅꯁꯥꯒꯤ ꯑꯁꯣꯟꯕ ꯅꯨꯡꯉꯥꯏꯇꯕ ꯁꯤꯌꯔ ꯇꯧꯕꯗ ꯀꯝꯐꯣꯔꯇꯦꯕꯜ ꯑꯣꯏꯕ ꯅꯪꯒꯤ ꯅꯁꯥꯒꯤ ꯑꯣꯏꯕ ꯑꯀꯤꯕ ꯃꯪꯂꯥꯟ ꯑꯣꯏꯒꯦꯔꯥ ꯅꯠꯇ꯭ꯔꯒ ꯍꯧꯈꯤꯕ ꯃꯇꯝꯗ ꯊꯦꯡꯅꯔꯛꯄ ꯑꯣꯏꯒꯦꯔꯥ ꯃꯁꯤ ꯐꯣꯡꯗꯣꯛꯄꯁꯤꯅ ꯊꯥꯖꯕ ꯆꯪꯏ ꯀꯔꯤꯒꯨꯝꯕ ꯅꯈꯣꯏꯕꯥꯅꯤꯅ ꯑꯃꯅ ꯑꯃꯒꯤ ꯑꯁꯣꯟꯕ ꯉꯝꯖꯗꯕ ꯊꯦꯡꯅꯔꯛꯄ ꯁꯤꯌꯔ ꯇꯧꯕꯗ ꯀꯝꯐꯣꯔꯇꯦꯕꯜ ꯑꯣꯏꯔꯕ ꯃꯁꯤ ꯈꯨꯗꯝ ꯑꯃꯅꯤ ꯑꯀꯟꯕ ꯄꯨꯛꯅꯤꯡꯒꯤ ꯑꯣꯏꯕ ꯀꯅꯦꯛꯁꯟꯒꯤ ꯁꯤꯒꯤ ꯆꯥꯡꯗ ꯊꯃꯣꯏ ꯁꯦꯡꯅ ꯐꯣꯡꯗꯣꯛꯄꯁꯤꯅ ꯎꯠꯂꯤ ꯑꯗꯨꯗꯤ ꯑꯃꯅ ꯑꯃꯕꯨ ꯏꯁꯄꯤꯁꯤꯌꯦꯜ ꯑꯣꯏꯅ ꯈꯜꯂꯤ ꯑꯃꯗꯤ ꯁꯦꯐ ꯑꯣꯏꯕ ꯐꯤꯜ ꯇꯧꯏ ꯍꯥꯏꯕ 9. ꯅꯈꯣꯏꯕꯥꯅꯤꯒꯤ ꯇꯧꯒꯗꯕ ꯊꯕꯛ ꯃꯌꯥꯝꯒꯤ ꯃꯅꯨꯡꯗ ꯑꯃꯅ ꯑꯃꯕꯨ ꯍꯦꯟꯅ ꯃꯔꯨ ꯑꯣꯏꯅ ꯂꯧꯅꯕ ꯁꯤꯒꯤ ꯊꯕꯛꯈꯩꯁꯦ ꯄꯨꯟꯁꯤꯒꯤ ꯁꯔꯨꯛ ꯑꯃꯅꯤ ꯑꯗꯨꯕꯨ ꯀꯔꯤꯒꯨꯝꯕ ꯅꯈꯣꯏꯕꯥꯅꯤꯅ ꯑꯃꯅ ꯑꯃꯗ ꯃꯇꯝ ꯀꯥꯏꯊꯣꯛꯅꯕ ꯍꯣꯠꯅꯔꯕ ꯂꯣꯏꯅꯕ ꯐꯪꯅꯕ ꯃꯁꯤ ꯌꯥꯝꯅ ꯆꯥꯎꯕ ꯈꯨꯗꯝ ꯑꯃꯅꯤ ꯑꯃꯅ ꯑꯃꯗ ꯄꯨꯛꯅꯤꯡ ꯆꯪꯏ ꯍꯥꯏꯕꯒꯤ ꯌꯥꯝ ꯊꯨꯅ ꯀꯣꯜ ꯑꯃ ꯇꯧꯍꯧꯅꯕ ꯍꯣꯠꯅꯕ ꯑꯣꯏꯒꯦꯔꯥ ꯅꯠꯇ꯭ꯔꯒ ꯃꯥꯒꯤ ꯃꯔꯨꯑꯣꯏꯕ ꯊꯧꯔꯝ ꯑꯃꯗ ꯁꯔꯨꯛ ꯌꯥꯍꯧꯅꯕ ꯍꯣꯠꯅꯕ ꯑꯣꯏꯒꯦꯔꯥ
ꯃꯁꯤꯅ ꯎꯠꯂꯤ ꯂꯩꯅꯔꯤꯕ ꯔꯤꯂꯦꯁꯟꯁꯤꯞꯇꯣ ꯚꯦꯜꯌꯨ ꯂꯩꯅ ꯈꯜꯂꯤ ꯍꯥꯏꯕ꯫ 10. ꯄꯨꯟꯅ ꯂꯩꯕ ꯃꯇꯝꯗ ꯅꯈꯣꯏꯕꯥꯅꯤꯅ ꯄꯨꯟꯅ ꯂꯩꯕ ꯃꯇꯝꯗ ꯅꯔꯚꯁꯅꯦꯁ, ꯊꯃꯣꯏꯒꯤ ꯈꯣꯏꯔꯥꯡꯕ ꯐꯥꯎꯕ ꯑꯣꯏꯒꯦꯔꯥ ꯅꯠꯇ꯭ꯔꯒ ꯈꯪꯍꯧꯗꯅ ꯃꯇꯝ ꯍꯧꯈꯤꯕ ꯑꯣꯏꯒꯦꯔꯥ, ꯃꯁꯤꯒꯤꯁꯦ ꯅꯈꯣꯏꯕꯥꯅꯤꯅ ꯄꯨꯟꯅ ꯐꯥꯎꯔꯕ ꯅꯈꯣꯏꯕꯥꯅꯤꯒꯤ ꯊꯃꯣꯏꯒꯤ ꯀꯅꯦꯛꯁꯟꯗꯣ ꯁꯦꯡꯉꯤ ꯍꯥꯏꯕꯒꯤ ꯆꯥꯟꯁ ꯋꯥꯡꯉꯤ꯫ ꯃꯁꯤꯒꯤ ꯈꯨꯗꯝꯈꯩꯁꯦ ꯃꯁꯛ ꯈꯪꯕꯅ ꯅꯈꯣꯏꯕꯥꯅꯤꯒꯤ ꯂꯩꯅꯔꯤꯕ ꯃꯔꯤꯗꯣ ꯑꯟꯗꯔꯁꯇꯦꯟ ꯇꯧꯕꯗ ꯃꯇꯦꯡ ꯑꯣꯏꯅꯤ꯫ ꯁꯤꯒꯤ ꯁꯥꯏꯟ ꯃꯌꯥꯝꯁꯦ ꯅꯪꯒꯤ ꯄꯨꯟꯁꯤꯗ ꯆꯥꯟꯅꯔꯕ ꯅꯈꯣꯏꯕꯥꯅꯤ ꯑꯃꯅ ꯑꯃꯗ ꯄꯨꯛꯅꯤꯡ ꯆꯪꯉꯤ꯫ ꯚꯤꯗꯤꯑꯣꯁꯤ ꯅꯨꯡꯉꯥꯏꯔꯗꯤ ꯂꯥꯏꯛ, ꯁꯤꯌꯔ, ꯁꯕꯁꯀ꯭ꯔꯥꯏꯕ ꯇꯧꯕ ꯀꯥꯎꯕꯤꯒꯅꯨ꯫ ꯊꯥꯒꯠꯆꯔꯤ ꯃꯤꯠꯌꯦꯡ ꯇꯥꯕꯤꯕꯒꯤ꯫